ꯍꯦꯜꯂꯣ ꯐ꯭ꯔꯦꯟꯁ, ꯉꯁꯤꯁꯨ ꯃꯌꯥꯝꯒꯤꯗꯃꯛꯇ ꯚꯤꯗꯤꯑꯣ ꯑꯃꯒꯁꯨ ꯄꯨꯗꯨꯅ ꯂꯥꯛꯆꯔꯤꯕ ꯚꯤꯗꯤꯑꯣ ꯑꯁꯦ ꯑꯈꯪꯕꯁꯨ ꯌꯥꯎꯔꯝꯒꯅꯤ, ꯈꯪꯗꯕꯁꯨ ꯌꯥꯎꯔꯝꯒꯅꯤ꯫ ꯑꯈꯪꯗꯕꯁꯤꯡꯒꯤ ꯑꯣꯏꯅꯗꯤ ꯌꯥꯝꯅ ꯀꯥꯟꯅꯒꯗ꯭ꯔꯥ ꯍꯥꯏꯗꯨꯅ ꯁꯦꯝꯖꯕ ꯚꯤꯗꯤꯑꯣꯅꯦ꯫ ꯑꯩꯅ ꯍꯥꯏꯕꯗ ꯁꯣꯏꯈꯤꯕ ꯂꯥꯟꯈꯤꯕ ꯌꯥꯎ ꯇꯥꯔꯒꯁꯨ ꯑꯄꯪꯕ ꯅꯆꯥꯅꯤ ꯅꯅꯥꯎꯅꯤ ꯍꯥꯏꯔꯒ ꯉꯥꯛꯄꯤꯒꯅꯤ ꯍꯥꯏꯕ ꯋꯥꯐꯝꯁꯦ ꯚꯤꯗꯤꯑꯣ ꯑꯁꯤ ꯍꯧꯗ꯭ꯔꯤꯉꯩꯗ ꯊꯝꯖꯍꯧꯒꯦ꯫ ꯕꯥꯔꯗꯦ ꯑꯁꯤ ꯀꯔꯝꯕ ꯃꯇꯝꯗ ꯄꯥꯡꯊꯣꯛꯀꯗꯒꯦ ꯍꯥꯏꯕꯒꯤ ꯑꯣꯏꯕ ꯚꯤꯗꯤꯑꯣꯗꯨꯅꯦ꯫ In every day, in every second ꯈꯨꯗꯤꯡꯒꯤ ꯑꯗꯨꯝ ꯅꯤꯡꯁꯤꯡꯖꯕ ꯂꯥꯏ ꯑꯣꯏꯈ꯭ꯔꯕ ꯑꯣꯖꯥꯁꯤꯡ ꯍꯥꯏꯖꯕ ꯇꯥꯔꯦ꯫ ꯌꯥꯝ ꯅꯨꯡꯁꯤꯖꯩ꯫ ꯃꯁꯥ ꯑꯩꯉꯣꯟꯗ ꯇꯥꯛꯄꯤ ꯇꯝꯕꯤꯔꯝꯕ, ꯑꯗꯒꯤ ꯃꯈꯣꯏꯒꯤ ꯂꯩꯖꯕ ꯂꯥꯏꯔꯤꯛꯁꯤꯡ ꯑꯩꯉꯣꯟꯗ ꯈꯨꯠꯁꯤꯟꯅꯕꯤꯔꯝꯕ ꯍꯥꯏꯖꯕ ꯇꯥꯔꯦ꯫ ꯃꯁꯨꯝꯕ ꯀꯌꯥꯁꯤꯅ ꯑꯩ ꯈꯛꯇꯅ ꯈꯪꯕ ꯌꯥꯗꯕ, ꯃꯌꯥꯝꯗꯁꯨ ꯈꯪꯍꯟꯅꯤꯡꯕ, ꯃꯌꯥꯝꯗꯁꯨ ꯁꯤꯌꯔ ꯇꯧꯅꯤꯡꯕ ꯍꯥꯏꯇꯥꯔꯦ꯫ ꯑꯩꯅ ꯈꯪꯉꯤꯕ ꯃꯆꯦꯠ ꯈꯔꯁꯦ ꯃꯃꯜ ꯌꯥꯝꯂꯕ ꯑꯣꯖꯥ ꯒꯨꯔꯨꯁꯤꯡꯗꯨꯅ ꯄꯤꯕꯤꯔꯝꯕ ꯂꯥꯏꯔꯤꯛꯁꯤꯡ ꯑꯃꯗꯤ ꯑꯣꯖꯥ ꯒꯨꯔꯨꯁꯤꯡꯗꯨꯅ ꯇꯥꯛꯄꯤꯔꯝꯕ ꯃꯍꯩ ꯃꯁꯤꯡꯁꯤꯡꯁꯦ ꯉꯁꯤꯗꯤ ꯃꯌꯥꯝ ꯄꯨꯟꯅ ꯈꯪꯃꯤꯟꯅꯕ ꯃꯊꯧ ꯇꯥꯏ ꯈꯟꯕꯒꯤ ꯑꯩꯅ ꯁꯨꯝ ꯑꯩꯅ ꯈꯪꯖꯔꯤꯕ ꯈꯔꯈꯛꯁꯦ ꯃꯁꯤ ꯁꯨꯝ ꯑꯩꯅ ꯁꯨꯝ ꯚꯤꯗꯤꯑꯣꯒꯤ ꯈꯨꯠꯊꯥꯡꯗ ꯁꯨꯝ ꯃꯌꯥꯝꯗ ꯁꯨꯝ ꯁꯤꯌꯔ ꯇꯧꯖꯕꯅꯦ꯫ ꯃꯁꯤꯗ ꯃꯤꯑꯣꯏꯕ ꯍꯥꯏꯕꯁꯦ ꯑꯩꯈꯣꯏꯒꯤ ꯊꯥꯖꯕ ꯂꯩꯒꯅꯤ, ꯊꯥꯖꯗꯕ ꯂꯩꯒꯅꯤ, ꯃꯁꯤꯗꯤ ꯍꯧꯅꯁꯥꯅꯤ꯫ ꯄ꯭ꯔꯃꯥꯜ ꯑꯃꯒꯁꯨ ꯅꯤꯡꯁꯤꯡꯉꯦ ꯃꯁꯤꯒꯤ ꯃꯇꯥꯡ ꯆꯥꯅ, "Every coin has two face" ꯑꯅ꯫ ꯄꯩꯁꯥ ꯑꯃ ꯑꯣꯏꯕ, ꯄꯩꯁꯥ ꯃꯌꯦꯛꯁꯦ ꯑꯩꯈꯣꯏꯒꯤ ꯐꯦꯁ ꯑꯅꯤꯈꯛ, ꯃꯃꯥꯏ ꯑꯅꯤꯈꯛ, ꯃꯥꯟꯅꯗꯕ ꯑꯅꯤꯈꯛ ꯂꯩ꯫ ꯑꯗꯨꯃꯥꯏꯅ ꯇꯧꯗꯅ ꯃꯤꯑꯣꯏꯕ ꯍꯥꯏꯕꯁꯤꯁꯨ ꯊꯥꯖꯕ ꯒ꯭ꯔꯨꯞ ꯑꯃ, ꯊꯥꯖꯗꯕ ꯒ꯭ꯔꯨꯞ ꯑꯃ꯫ ꯐꯖꯕ ꯂꯩꯕꯒꯤ ꯑꯊꯤꯕ ꯂꯩꯕꯅꯤ, ꯑꯊꯤꯕ ꯂꯩꯕꯒꯤ ꯐꯖꯕ ꯂꯩꯕꯅꯤ꯫ ꯏꯅꯥꯛ ꯈꯨꯟꯕ ꯂꯩꯕꯒꯤ ꯂꯥꯏꯔꯕ ꯂꯩꯕꯅꯤ, ꯂꯥꯏꯔꯕ ꯂꯩꯕꯒꯤ ꯏꯅꯥꯛ ꯈꯨꯟꯕ ꯂꯩꯕꯅꯤ꯫ ꯑꯁꯨꯃꯥꯏꯅ ꯇꯧꯗꯅ ꯊꯥꯖꯕ ꯑꯁꯤꯁꯨ ꯑꯗꯨꯝ ꯂꯩꯒꯅꯤ, ꯊꯥꯖꯗꯕ ꯑꯁꯤꯁꯨ ꯑꯗꯨꯝ ꯂꯩꯒꯅꯦꯕ꯫ ꯃꯁꯤꯗꯤ ꯑꯩꯈꯣꯏꯅ ꯃꯨꯊꯠꯄꯁꯨ ꯉꯝꯃꯔꯣꯏ, ꯑꯗꯨꯝ ꯂꯩꯔꯗꯕꯅꯦꯕ꯫ ꯑꯗꯨꯕꯨ ꯑꯍꯜ ꯂꯃꯟꯁꯤꯡ ꯑꯁꯤꯅ ꯊꯝꯕꯤꯔꯝꯃꯤꯕꯁꯤꯡꯁꯦ ꯐꯠꯇꯕ, ꯃꯁꯤ ꯐꯠꯇꯦꯍꯦ, ꯇꯧꯅꯨꯍꯦ ꯍꯥꯏꯕꯗꯨꯅ ꯇꯣꯉꯥꯟꯕ ꯑꯃ, ꯀꯥꯟꯅꯕ ꯉꯥꯛꯇꯅꯦꯕ ꯊꯝꯕꯤꯔꯝꯗꯣꯏꯁꯦ꯫ ꯑꯩꯈꯣꯏꯅ ꯃꯆꯥ ꯃꯁꯨ ꯑꯣꯏꯕ ꯑꯩꯈꯣꯏꯅ ꯏꯟꯕ ꯉꯝꯗꯕꯗꯒꯤ ꯁꯨꯝ ꯇꯞꯅ ꯇꯞꯅ ꯁꯨꯝ ꯂꯥꯞꯊꯣꯛꯈꯤꯕ ꯍꯥꯏꯒꯗ꯭ꯔꯥ, ꯑꯗ ꯑꯩꯈꯣꯏꯅ ꯑꯍꯜ ꯂꯃꯟꯁꯤꯡꯁꯨ ꯂꯣꯏꯅꯕꯒꯤ ꯆꯥꯡꯁꯨ ꯁꯨꯝ ꯋꯥꯠꯂꯛꯄ, ꯆꯥꯎꯈꯠꯂꯛꯄꯒꯤ ꯑꯣꯏꯕ ꯇꯥꯏ ꯍꯥꯏꯅ ꯈꯟꯖꯩ꯫ ꯑꯍꯜ ꯂꯃꯟꯁꯤꯡ ꯄꯨꯟꯕꯒꯤ ꯆꯥꯡ ꯌꯥꯝ ꯋꯥꯠꯂꯦ, ꯑꯩꯈꯣꯏꯅꯁꯨ ꯍꯪꯉꯨꯕꯁꯨ ꯂꯩꯇꯦ꯫ ꯑꯗ ꯍꯪꯉꯨꯗ꯭ꯔꯕꯅꯤꯅ ꯃꯈꯣꯏꯅ ꯇꯥꯛꯀꯦ ꯂꯥꯎ, ꯇꯥꯛꯀꯦ ꯂꯥꯎ ꯍꯥꯏꯕꯁꯦ ꯀꯅꯥꯅꯁꯨ ꯀꯧꯔꯛꯑꯣꯏꯕ꯫ ꯑꯗꯨꯅ ꯍꯪꯕ ꯑꯃ ꯆꯪꯉꯦ꯫ ꯑꯍꯜ ꯂꯃꯟꯁꯤꯡꯒꯤ ꯑꯣꯏꯕ ꯑꯩꯈꯣꯏꯒꯤ ꯃꯈꯣꯏꯗ ꯌꯥꯝ ꯀꯥꯟꯅ ꯀꯥꯟꯅꯕ ꯋꯥꯔꯤ, ꯀꯥꯟꯅ ꯀꯥꯟꯅꯕ ꯑꯩꯈꯣꯏ ꯑꯈꯪꯕ ꯃꯈꯣꯏꯅ ꯍꯥꯟꯅ ꯊꯦꯡꯅꯔꯛꯄꯅꯤꯅ ꯅꯣꯂꯦꯖ ꯃꯌꯥꯝ ꯑꯃ ꯂꯩꯔꯤꯅꯦꯕꯀꯣ꯫ ꯑꯗꯨ ꯅꯣꯂꯦꯖꯁꯤꯡꯁꯦ ꯈꯔ ꯈꯔ ꯁꯤꯌꯔ ꯇꯧꯃꯤꯟꯅꯔꯒꯗꯤ ꯑꯩꯈꯣꯏꯒꯤ ꯀꯜꯆꯔ, ꯑꯩꯈꯣꯏꯒꯤ ꯇ꯭ꯔꯦꯗꯤꯁꯟ ꯃꯁꯤ ꯄ꯭ꯔꯤꯖꯥꯕ ꯇꯧꯕꯗ ꯌꯥꯝꯅ ꯀꯥꯟꯅꯒꯅꯦꯅ ꯈꯟꯖꯩꯀꯣ꯫ ꯇꯞꯅ ꯇꯞꯅ ꯑꯩꯈꯣꯏꯒꯤ ꯅꯣꯡꯃ ꯅꯣꯡꯃꯒꯤ ꯑꯩꯈꯣꯏꯒꯤ ꯀꯜꯆꯔ ꯇ꯭ꯔꯦꯗꯤꯁꯟꯁꯦ ꯃꯥꯡꯊꯔꯛꯄꯒꯤ ꯃꯃꯤꯁꯨ ꯑꯗꯨꯝ ꯎꯕ ꯎꯏ ꯍꯥꯏꯇꯥꯔꯦ꯫ ꯑꯗꯣ ꯃꯁꯤꯒꯨꯝꯕꯁꯤꯡꯁꯦ ꯑꯩꯈꯣꯏ ꯑꯍꯜ ꯂꯃꯟ ꯄꯨꯟꯕ, ꯀꯝꯗꯧꯅ ꯀꯃꯥꯏꯅ ꯇꯧꯗꯅ ꯑꯔꯤꯕ ꯃꯈꯜꯒꯤ ꯑꯣꯏꯕ ꯑꯩꯈꯣꯏꯒꯤ ꯆꯠꯅ ꯀꯥꯡꯂꯣꯟ ꯊꯥꯏꯅꯒꯤ ꯑꯣꯏꯕꯁꯦ ꯀꯃꯥꯏꯅ ꯇꯧꯅ ꯍꯧꯅꯅ ꯑꯃꯨꯛ ꯍꯟꯅ ꯍꯤꯡꯒꯠꯅꯅꯕ ꯍꯣꯠꯅꯒꯗꯒꯦ ꯍꯥꯏꯕꯁꯦ ꯃꯈꯣꯏꯗꯒꯤꯁꯨ ꯅꯣꯂꯦꯖ ꯂꯧꯕ ꯑꯃ ꯇꯉꯥꯏ ꯐꯗꯦ ꯍꯥꯏꯖ ꯇꯥꯔꯦ꯫ ꯑꯗꯨꯕꯨ ꯑꯩꯅ ꯉꯁꯤ ꯁꯦꯝꯖꯔꯤꯕ ꯚꯤꯗꯤꯑꯣꯁꯦ ꯉꯁꯤ ꯈꯤꯇꯪ ꯇꯥꯏꯑꯣꯟꯅꯕ ꯍꯥꯏꯒꯗ꯭ꯔꯥ, ꯑꯩ ꯊꯣꯛꯅ ꯑꯗꯨꯝ ꯊꯝꯖꯒꯦ, ꯌꯥꯝꯅ ꯁꯝꯅ ꯁꯝꯅ ꯊꯝꯖꯒꯦ꯫ ꯕꯥꯔꯗꯦ ꯍꯥꯏꯕꯁꯦ ꯄꯣꯛꯄ ꯅꯨꯃꯤꯠꯇꯨꯕꯨꯅꯤ꯫ ꯄꯣꯛꯄ ꯅꯨꯃꯤꯠ, ꯄꯣꯛꯄ ꯇꯥꯔꯤꯛꯄꯨ ꯑꯣꯏꯔꯒꯁꯨ, ꯄꯣꯛꯄ ꯅꯨꯃꯤꯠꯄꯨ ꯑꯣꯏꯔꯒ, ꯊꯕꯥꯟꯕꯨ ꯑꯣꯏꯔꯒꯁꯨ, ꯄꯣꯛꯄ ꯃꯇꯝꯗ ꯅꯤꯡꯁꯤꯡꯕꯅꯦꯕ꯫ ꯀꯅꯥꯒꯨꯝꯕ ꯈꯔꯅꯗꯤ ꯕꯥꯔꯗꯦ ꯑꯁꯤꯒꯤ ꯃꯃꯤꯡꯁꯦ ꯅꯠꯇꯕ, ꯏꯪꯂꯤꯁꯀꯤ ꯃꯃꯤꯡꯁꯦ ꯅꯠꯇꯕꯤꯗ, ꯃꯥꯒꯤ ꯄꯣꯛꯄ ꯑꯩꯈꯣꯏꯒꯤ ꯅꯨꯃꯤꯠꯁꯦ ꯃꯁꯛ ꯈꯪꯕ ꯑꯣꯏꯅ ꯂꯥꯏꯅꯤꯡꯊꯧ ꯁꯅꯥꯃꯍꯤꯗ ꯃꯥꯒꯤ ꯃꯃꯥꯗꯨꯅ, ꯃꯄꯥꯗꯨꯅ, ꯃꯥꯒꯤ ꯃꯕꯨꯙꯧ ꯑꯗꯨꯅ, ꯃꯕꯦꯝꯕ ꯑꯗꯨꯅ, "ꯑꯩꯒꯤ ꯏꯁꯨꯁꯤꯒꯤ, ꯑꯩ ꯏꯁꯨꯁꯤꯒꯤ ꯅꯠꯇ꯭ꯔꯒ ꯏꯆꯥꯁꯤꯒꯤ" ꯍꯥꯏꯗꯨꯅ ꯃꯩ ꯆꯪꯗꯕ, ꯑꯩꯈꯣꯏꯒꯤ ꯍꯤꯟꯖꯥꯡ ꯅꯥꯄꯤꯕꯨ ꯑꯣꯏꯔꯒꯁꯨ, ꯆꯦꯡꯕꯨ ꯑꯣꯏꯔꯒꯁꯨ, ꯑꯩꯈꯣꯏ ꯅꯤꯡꯊꯧ ꯁꯅꯥꯃꯍꯤ, ꯂꯩꯃꯔꯦꯟ ꯁꯤꯗꯕꯤ, ꯑꯗꯩ ꯏꯃꯣꯏꯅꯨ ꯏꯃꯥ ꯍꯥꯏꯔꯤꯕ ꯂꯥꯏꯁꯤꯡ ꯑꯃꯗꯤ ꯃꯈꯣꯏꯅ ꯂꯥꯠꯆꯔꯤꯕ ꯂꯥꯏꯁꯤꯡ ꯑꯗꯨꯗ ꯑꯩꯈꯣꯏꯒꯤ ꯍꯩꯊꯦꯡꯄꯣ ꯀꯠꯇꯨꯅ, "ꯑꯩꯒꯤ ꯏꯆꯥꯒꯤ, ꯑꯩꯒꯤ ꯏꯁꯨꯒꯤ" ꯍꯥꯏꯗꯨꯅ ꯀꯠꯂꯝꯃꯦꯅ ꯍꯥꯏꯕꯁꯨ ꯌꯥꯎꯏꯀꯣ꯫ ꯍꯧꯖꯤꯛꯀꯤ ꯃꯇꯝꯗꯅ ꯕꯥꯔꯗꯦ ꯍꯥꯏꯔꯒ ꯀꯦꯛ ꯀꯛꯄ, ꯍꯔꯥꯎ ꯀꯨꯝꯍꯩ ꯇꯧꯕ, ꯅꯨꯡꯉꯥꯏꯊꯣꯛꯄ ꯍꯥꯏꯒꯗ꯭ꯔꯥ, ꯑꯁꯨꯝꯕꯁꯨ ꯑꯗꯨꯝ ꯇꯧꯏ꯫ ꯑꯦꯅꯤꯋꯦ, ꯑꯗꯨꯕꯨ ꯃꯥꯒꯤ ꯃꯥꯒꯤ ꯄꯥꯝꯖꯕ, ꯃꯥꯒꯤ ꯃꯥꯒꯤ ꯃꯣꯠ ꯍꯥꯏꯕ ꯇꯥꯔꯦ꯫ ꯃꯔꯨꯑꯣꯏꯅ ꯋꯦꯁꯇꯔꯟꯒꯤ ꯏꯟꯐ꯭ꯂꯨꯌꯦꯟꯁ ꯑꯃꯁꯨ ꯑꯗꯨꯝ ꯍꯧꯖꯤꯛꯀꯤ ꯃꯇꯝꯗ ꯌꯥꯎꯁꯤꯜꯂꯛꯑꯦꯀꯣ, ꯆꯥꯎꯈꯠꯄꯒꯤ ꯃꯇꯨꯡ ꯏꯟꯅ꯫ ꯑꯗꯨꯕꯨ ꯑꯩꯅ ꯉꯁꯤ ꯁꯦꯝꯖꯒꯗꯕ ꯚꯤꯗꯤꯑꯣ ꯑꯁꯤꯗꯤ ꯀꯔꯤꯒꯨꯝꯕ ꯑꯗꯣꯝ ꯑꯗꯣꯝꯒꯤ ꯇꯥꯔꯤꯛ, ꯄꯣꯛꯄꯒꯤ ꯇꯥꯔꯤꯛꯇꯨꯒꯤ ꯃꯇꯨꯡ ꯏꯟꯅ ꯀꯔꯝꯕ ꯄꯨꯡꯁꯤꯡꯗ, ꯀꯔꯝꯕ ꯄꯨꯡꯐꯝꯗ ꯕꯥꯔꯗꯦ ꯇꯧꯒꯗꯒꯦ ꯍꯥꯏꯕꯗꯨꯒꯤ ꯃꯇꯥꯡꯗꯨꯅꯤꯀꯣ꯫ ꯃꯁꯤꯗ ꯊꯥꯖꯕ, ꯊꯥꯖꯗꯕ ꯑꯗꯨꯗꯤ ꯇꯣꯉꯥꯟ ꯇꯣꯉꯥꯟꯕ ꯑꯗꯣꯝ ꯑꯗꯣꯝꯒꯤ ꯋꯥꯈꯜꯂꯣꯟ ꯂꯩꯖꯈ꯭ꯔꯦ꯫ ꯑꯩꯒꯤ ꯑꯣꯖꯥ ꯒꯨꯔꯨ, ꯂꯥꯏ ꯑꯣꯏꯈ꯭ꯔꯕ ꯑꯣꯖꯥ ꯒꯨꯔꯨꯁꯤꯡꯗꯨꯅ ꯄꯤꯕꯤꯔꯝꯕ ꯂꯥꯏꯔꯤꯛꯁꯤꯡ ꯑꯗꯣ, ꯃꯗꯨꯗ ꯏꯕꯤꯔꯝꯕꯁꯤꯡ ꯑꯗꯣ ꯃꯌꯥꯝꯗ ꯁꯨꯝ ꯁꯤꯌꯔ ꯇꯧꯖꯕꯅꯤ꯫ ꯃꯁꯤꯗ ꯏꯟꯕꯤꯕ, ꯏꯟꯕꯤꯗꯕ ꯍꯥꯏꯕꯗꯤ ꯑꯗꯣꯝ ꯑꯗꯣꯝꯒꯤ ꯋꯥꯈꯜ ꯂꯩꯖꯔꯦꯀꯣ꯫ ꯃꯁꯤꯒꯤꯁꯨ ꯀꯥꯟꯅꯕ ꯑꯗꯨꯝ ꯂꯩꯔꯝꯒꯅꯤ ꯍꯥꯏꯅ ꯊꯥꯖꯕ ꯂꯩ꯫ ꯃꯔꯝꯗꯤ ꯀꯩꯅꯣꯗ, ꯂꯥꯏꯔꯤꯛ ꯑꯃ ꯑꯣꯏꯅ ꯏꯔꯝꯃꯒ ꯊꯝꯕꯤꯔꯝꯕꯅꯤꯅ ꯑꯍꯜ ꯂꯃꯟꯁꯤꯡ ꯑꯗꯨꯅ꯫ ꯑꯗꯨꯅ ꯑꯩ ꯃꯌꯥꯝꯗꯁꯨ ꯑꯗꯨꯝ ꯁꯤꯌꯔ ꯇꯧꯖꯒꯦ꯫ ꯃꯁꯤꯒꯤ ꯂꯥꯏꯔꯤꯛꯁꯦ ꯌꯥꯝꯅ ꯀꯨꯏꯔꯕ ꯂꯥꯏꯔꯤꯛꯅꯤ, ꯑꯣꯖꯥ ꯏꯅꯕꯤꯔꯝꯕ ꯂꯥꯏꯔꯤꯛꯅꯤ ꯍꯥꯏꯇꯥꯔꯦ꯫ ꯆꯅꯥ 19ꯗ ꯌꯥꯎꯕꯅꯤꯀꯣ ꯃꯁꯤꯁꯦ꯫ ꯑꯩꯁꯨ ꯀꯔꯤꯒꯨꯝꯕ ꯑꯗꯣꯝꯅ ꯅꯠꯇ꯭ꯔꯒ ꯑꯗꯣꯝꯒꯤ ꯏꯆꯥꯅ ꯏꯁꯨꯅ ꯄꯣꯛꯄ ꯇꯥꯔꯤꯛꯁꯦ ꯇꯥꯔꯤꯛ 1 ꯑꯣꯏꯔꯕ, ꯇꯥꯔꯤꯛ 10 ꯑꯣꯏꯔꯕ, ꯇꯥꯔꯤꯛ 19 ꯑꯣꯏꯔꯕ, ꯇꯥꯔꯤꯛ 28ꯗ ꯑꯣꯏꯔꯕ, ꯑꯗꯨ ꯑꯣꯏꯇꯥꯔꯒꯗꯤ ꯍꯥꯏꯔꯤꯕ ꯇꯥꯔꯤꯛ ꯑꯁꯤꯡꯗ ꯄꯣꯛꯄ ꯑꯉꯥꯡꯁꯤꯡ ꯑꯁꯦ ꯑꯌꯨꯛꯀꯤ ꯄꯨꯡ 10ꯗꯒꯤꯅ ꯅꯨꯡꯊꯤꯜꯒꯤ ꯄꯨꯡ 1 ꯐꯥꯎꯕ ꯑꯃ, ꯑꯗꯒꯤ ꯄꯨꯡ 7 ꯁ꯭ꯋꯥꯏꯗ ꯑꯃꯒ ꯕꯥꯔꯗꯦꯒꯤ ꯊꯧꯔꯝꯁꯦ ꯄꯥꯡꯊꯣꯛꯄꯤꯕ ꯍꯣꯠꯅꯒꯗꯕ ꯃꯁꯤꯁꯤꯃ꯫ ꯑꯗꯨꯒ ꯍꯥꯏꯔꯤꯕ ꯕꯥꯔꯗꯦꯒꯤ ꯊꯧꯔꯝꯁꯦ ꯃꯄꯨꯡ ꯑꯣꯏꯅ ꯑꯩꯈꯣꯏꯅ ꯑꯩꯈꯣꯏꯒꯤ ꯂꯥꯏꯅꯤꯡꯊꯧ ꯁꯅꯥꯃꯍꯤ ꯂꯥꯠꯆꯕ ꯑꯣꯏꯔꯒꯅ ꯂꯥꯏꯅꯤꯡꯊꯧ ꯁꯅꯥꯃꯍꯤꯗ ꯍꯩꯊꯦꯡꯄꯣ ꯀꯥꯔꯒ ꯍꯥꯟꯅ ꯏꯁꯣꯔꯗ ꯍꯥꯟꯅ ꯅꯤꯖꯕ ꯑꯃ, ꯅꯤꯖꯕ, ꯑꯅꯥ ꯑꯌꯦꯛ ꯌꯥꯎꯗꯕ, ꯃꯥꯒꯤ ꯃꯍꯩ ꯃꯁꯤꯡꯗ, ꯃꯌꯥꯝꯒ ꯃꯤꯔꯛ ꯇꯤꯟꯕꯗ ꯁꯔꯦꯡ ꯄꯥꯝꯕꯣꯝ ꯉꯥꯟꯅꯔꯛꯄ ꯃꯇꯝꯗ ꯃꯇꯤꯛ ꯃꯌꯥꯏ ꯂꯩꯕ, ꯑꯐꯕ ꯆꯥꯎꯈꯠꯄ ꯑꯣꯏꯅꯅꯕꯒꯤꯗꯃꯛꯇ ꯑꯩꯈꯣꯏꯅ ꯅꯤꯖꯍꯧꯒꯅꯤ꯫ ꯃꯇꯨꯡ ꯇꯥꯔꯛꯄꯗ ꯃꯥꯒꯤ ꯃꯔꯨꯞ ꯃꯄꯥꯡ ꯈꯪꯗꯦ, ꯁꯥꯒꯩ ꯅꯥꯇꯩꯒꯤ ꯈꯪꯗꯦ, ꯀꯦꯛ ꯀꯛꯄ ꯈꯪꯗꯦ, ꯍꯔꯥꯎ ꯀꯨꯝꯍꯩ, ꯏꯁꯩ ꯅꯣꯡꯃꯥꯏ ꯈꯪꯗꯦ, ꯑꯁꯨꯝꯕ ꯄꯥꯔꯇꯤ ꯑꯦꯟꯖꯣꯏꯃꯦꯟ ꯍꯥꯏꯇꯥꯔꯦꯀꯣ, ꯃꯁꯤꯁꯤꯃꯗꯤ ꯑꯗꯨꯝ ꯑꯦꯅꯤ ꯇꯥꯏꯝ ꯇꯧꯕ ꯌꯥꯔꯦ꯫ ꯑꯗꯨꯒ ꯍꯥꯏꯔꯤꯕ ꯄꯨꯡꯐꯝꯗꯣ ꯄꯨꯡ 10ꯗꯒꯤꯅ ꯄꯨꯡ 1ꯐꯥꯎ ꯑꯃꯀꯣ, ꯃꯁꯤꯒꯤ ꯃꯇꯝꯁꯤꯗ ꯇꯧꯕꯤꯕ ꯌꯥꯏꯀꯣ꯫ ꯄꯨꯡ 10ꯗꯕꯨ ꯇꯧꯒꯦꯔꯥ, ꯄꯨꯡ 1ꯗ ꯇꯧꯒꯦꯔꯥ, ꯅꯠꯇ꯭ꯔꯒ ꯃꯔꯛꯁꯤꯗ ꯇꯧꯒꯦꯔꯥ, ꯁꯤꯒꯨꯝꯕ ꯑꯃ ꯇꯧꯕ ꯌꯥꯔꯦ꯫ ꯑꯗꯣ ꯄꯨꯡ 7 ꯁ꯭ꯋꯥꯏꯗ ꯑꯃꯒ ꯇꯧꯕꯤꯕ ꯍꯥꯏꯇꯥꯔꯦ꯫ ꯑꯗꯨ ꯑꯣꯏꯇꯥꯔꯒꯗꯤ ꯂꯥꯏꯒꯤ ꯊꯧꯔꯝꯁꯤꯒꯤ ꯋꯥꯔꯤꯅꯤꯀꯣ, ꯁꯨꯝꯕ ꯈꯨꯗꯣꯡꯆꯥꯕ ꯑꯃ꯫ ꯑꯗꯨꯒ ꯍꯥꯏꯔꯤꯕ ꯑꯩꯈꯣꯏꯒꯤ ꯀꯩꯅꯣꯁꯦ, ꯇꯥꯔꯤꯛ 1 ꯍꯥꯏꯕꯗꯤ ꯑꯃ ꯂꯦꯝꯕ ꯍꯥꯏꯕꯅꯤꯀꯣ, ꯑꯃꯅ ꯂꯦꯝꯕꯅ ꯄꯨꯔꯝꯃꯦ ꯃꯣꯏꯅ꯫ ꯑꯃꯅ ꯂꯦꯝꯕ, ꯇꯥꯔꯤꯛ 1ꯁꯨ ꯑꯃ ꯂꯩꯔꯦꯀꯣ, ꯇꯥꯔꯤꯛ 10ꯁꯨ ꯑꯃꯅꯤ ꯂꯧꯔꯁꯦꯕꯀꯣ, ꯇꯤꯟꯖꯟꯕ ꯃꯇꯝꯗ꯫ ꯇꯥꯔꯤꯛ 19ꯁꯨ 9ꯒ 1ꯒ ꯇꯤꯟꯖꯟ 10 ꯇꯥꯏ, ꯑꯗꯒꯤ then 1ꯒ 0ꯒ ꯇꯤꯟꯖꯟꯕꯁꯤꯁꯨ 1 ꯇꯥꯏꯗꯅ, ꯑꯃ ꯂꯦꯝꯕ꯫ 28ꯁꯤꯅ 8ꯒ 2ꯒ ꯇꯤꯟꯖꯟꯅꯔꯒ 10 ꯇꯥꯏ꯫ ꯑꯗꯨ ꯑꯣꯏꯇꯥꯔꯗꯤ 1ꯒ 0ꯒ ꯍꯧꯖꯤꯛ 10ꯗꯣ ꯑꯃꯨꯛ ꯄ꯭ꯂꯁ ꯇꯧꯔꯗꯤ 1 ꯇꯥꯏ꯫ ꯑꯗꯨꯃꯥꯏꯅ 1 ꯂꯦꯝꯕꯁꯦ ꯁꯟꯗꯦꯅ ꯄꯨꯕ ꯑꯣꯏꯌꯦꯕꯀꯣ꯫ ꯍꯥꯏꯗꯤ ꯁꯨꯔꯤꯌꯥ ꯍꯥꯏꯔꯒꯁꯨ ꯈꯪꯅꯕ ꯔꯕꯤꯕꯥꯔ ꯍꯥꯏꯁꯦ꯫ ꯃꯁꯨꯝꯕ ꯔꯕꯤꯅ ꯄꯨꯕ ꯑꯣꯏ, ꯅꯣꯡꯃꯥꯏꯖꯤꯡ ꯅꯨꯃꯤꯠꯅ ꯄꯨꯕ ꯑꯣꯏꯕꯅꯤꯅ ꯑꯃꯅ ꯄꯨꯕ ꯃꯇꯝꯁꯦ ꯄꯨꯡ 10ꯗꯒꯤꯅ ꯄꯨꯡ 1ꯐꯥꯎ ꯑꯃ ꯂꯩꯔꯦ, ꯑꯗꯨꯒ ꯄꯨꯡ 7 ꯍꯥꯏꯕꯁꯤꯡꯁꯦ ꯄꯥꯡꯊꯣꯛꯄꯤꯕꯅ ꯍꯦꯟꯅ ꯐꯩ ꯍꯥꯏꯅ ꯊꯝꯕꯤꯔꯝꯃꯦ ꯍꯥꯏꯇꯥꯔꯦꯀꯣ꯫ ꯌꯥꯝꯅ ꯀꯥꯟꯅꯕ ꯑꯣꯏꯕ ꯍꯥꯏꯇꯥꯔꯦꯀꯣ꯫ ꯃꯁꯤꯗ ꯅꯤꯖꯕ ꯌꯥꯕ ꯅꯤꯖꯍꯧꯔꯗꯕꯅꯤꯀꯣ꯫ ꯑꯗꯨꯒ ꯃꯊꯪ ꯑꯁꯤꯅ ꯑꯗꯣꯝꯒꯤ ꯄꯣꯛꯄ ꯇꯥꯔꯤꯛ ꯑꯁꯤꯅ 2 ꯑꯣꯏꯔꯕ, ꯅꯠꯇ꯭ꯔꯒ 11 ꯑꯣꯏꯔꯕ, 11ꯁꯨ 1ꯒ 1ꯒ ꯇꯤꯟꯖꯅ 2 ꯇꯥꯏꯀꯣ, ꯁꯨꯃꯥꯏꯅ ꯇꯥꯟꯅꯅꯕ ꯁꯤꯟꯒꯗꯕꯅꯤꯀꯣ꯫ ꯑꯗꯨꯒ 21ꯒ ꯑꯣꯏꯔꯕ, ꯇꯥꯔꯤꯛ 20ꯁꯤꯁꯨ 2ꯒ 0 ꯇꯤꯟꯖꯅꯒ 2 ꯇꯥꯏꯗꯅ, 2 ꯇꯥꯏꯗꯅꯀꯣ, 2 ꯇꯥꯔꯕ, 2 ꯂꯦꯝꯃꯛꯄ ꯑꯣꯏꯒꯗꯕꯅꯤꯀꯣ꯫ Then 29, 29ꯁꯤꯁꯨ 2ꯒ 9ꯒ ꯇꯤꯟꯖꯅꯔꯣ, 9 10 11, 1 1 ꯄ꯭ꯂꯁ ꯑꯃꯨꯛ ꯇꯧꯔꯣ, 2 ꯇꯥꯗ꯭ꯔꯥ? ꯁꯨꯃꯥꯏꯅ 2 ꯇꯥꯕꯁꯦ ꯆꯟꯗ꯭ꯔꯅ ꯄꯨꯕ ꯑꯣꯏꯕ, ꯅꯤꯡꯊꯧ ꯀꯥꯕꯒꯤ ꯑꯣꯏꯕ ꯍꯥꯏꯕ ꯇꯥꯔꯦꯀꯣ, ꯆꯟꯗ꯭ꯔꯒꯤ ꯑꯣꯏꯕ, ꯆꯟꯗ꯭ꯔ ꯍꯥꯏꯇꯥꯔꯦ ꯏꯁꯝ ꯁꯝꯅ꯫ ꯑꯗꯨ 2 ꯂꯦꯝꯕꯁꯦ ꯊꯥꯅ ꯄꯨꯕ ꯑꯣꯏ, ꯆꯟꯗ꯭ꯔꯅ ꯄꯨꯕ ꯑꯣꯏ꯫ ꯑꯗꯨꯅ 2ꯒꯤ ꯄꯨꯡꯐꯝ ꯑꯁꯤꯗꯅ ꯀꯔꯝꯕ ꯄꯨꯡꯐꯝꯅ ꯍꯦꯟꯅ ꯐꯒꯗꯒꯦ ꯍꯥꯏꯕ ꯃꯇꯝꯗ, ꯄꯨꯡ 11ꯗꯒꯤꯅ ꯅꯨꯡꯊꯤꯟꯒꯤ ꯄꯨꯡ 2ꯐꯥꯎꯀꯤ ꯃꯔꯛꯁꯤꯗ ꯇꯧꯕꯤꯕ ꯍꯥꯏꯇꯥꯔꯦ꯫ 11ꯗ ꯇꯧꯒꯦꯁꯨ ꯌꯥꯔꯦ, ꯄꯨꯡ 2ꯗ ꯇꯧꯒꯦꯁꯨ ꯌꯥꯔꯦ, ꯅꯠꯇ꯭ꯔꯒ ꯃꯔꯛꯇ ꯇꯧꯒꯦꯁꯨ ꯌꯥꯔꯦꯕꯀꯣ꯫ ꯁꯤꯒꯨꯝꯕ ꯑꯃ ꯂꯩꯔꯦ꯫ 2 ꯂꯦꯝꯕ ꯃꯇꯝꯁꯦ ꯆꯟꯗ꯭ꯔꯒꯤ ꯑꯣꯏꯕ ꯃꯇꯝ, ꯊꯥꯒꯤ ꯑꯣꯏꯕ ꯃꯇꯝ, ꯍꯥꯏꯕꯗꯤ ꯇꯥꯔꯤꯛ 2ꯕꯨ ꯑꯣꯏꯔꯒꯁꯨ, ꯇꯥꯔꯤꯛ 11 ꯑꯣꯏꯔꯒꯁꯨ, ꯇꯥꯔꯤꯛ 20 ꯑꯣꯏꯔꯒꯁꯨ, ꯇꯥꯔꯤꯛ 29 ꯑꯣꯏꯔꯒꯁꯨ, ꯍꯥꯏꯔꯤꯕ 2 ꯂꯦꯝꯕꯁꯦ ꯁꯤꯒꯨꯝꯕꯗ ꯄꯥꯡꯊꯣꯛꯄꯤꯕꯅ ꯍꯦꯟꯅ ꯐꯩ ꯍꯥꯏꯅ ꯊꯝꯕꯤꯔꯝꯃꯦ ꯍꯥꯏꯇꯥꯔꯦꯀꯣ꯫ ꯃꯁꯤꯅ ꯃꯊꯪ ꯑꯁꯤꯅ 3ꯅ ꯂꯦꯝꯕ ꯑꯣꯏꯒꯗꯕ꯫ 3ꯅ ꯂꯦꯝꯕꯁꯦ ꯖꯨꯄꯤꯇꯔꯅ ꯄꯨꯕ ꯑꯣꯏꯌꯦ꯫ ꯀꯔꯤꯒꯤꯅꯣ ꯍꯥꯏꯗ ꯕ꯭ꯔꯤꯍꯁꯄꯇꯤ ꯍꯥꯏꯅ ꯈꯪꯅꯕ, ꯑꯗ ꯒꯨꯔꯨ ꯍꯥꯏꯅꯒꯁꯨ ꯈꯪꯅꯕ, ꯄ꯭ꯂꯥꯅꯦꯠ ꯑꯃ ꯂꯩꯗꯅ, ꯑꯗꯨꯅ ꯄꯨꯕ ꯑꯣꯏꯕ ꯍꯥꯏꯇꯥꯔꯦꯀꯣ, 3ꯅ ꯂꯦꯝꯕꯁꯦ꯫ ꯑꯗꯨ ꯑꯣꯏꯇꯥꯔꯒꯗꯤ ꯇꯥꯔꯤꯛ 3ꯗ ꯄꯣꯛꯄ ꯌꯥꯔꯦ, ꯇꯥꯔꯤꯛ 12ꯗ ꯄꯣꯛꯄ ꯌꯥꯔꯦ, ꯇꯥꯔꯤꯛ 21ꯗ ꯄꯣꯛꯄ ꯌꯥꯔꯦ, ꯇꯥꯔꯤꯛ 30ꯗ ꯄꯣꯛꯄ ꯌꯥꯔꯦ꯫ ꯇꯤꯟꯖꯟꯕ ꯃꯇꯝꯗꯁꯨ 3 ꯑꯗꯨꯝ ꯂꯦꯝꯗꯣꯏꯅꯤꯀꯣ꯫ ꯍꯥꯏꯔꯤꯕꯁꯤꯡ ꯑꯁꯤꯅ ꯅꯨꯡꯊꯤꯟꯒꯤ ꯄꯨꯡ 3 ꯇꯥꯕ ꯁ꯭ꯋꯥꯏꯁꯦ, ꯃꯁ꯭ꯋꯥꯏꯗ ꯕꯥꯔꯗꯦꯒꯤ ꯊꯧꯔꯝ ꯄꯥꯡꯊꯣꯛꯄꯤꯕ ꯍꯦꯟꯅ ꯐꯩ ꯍꯥꯏꯅ ꯊꯝꯕꯤꯔꯝꯃꯦ꯫ ꯑꯗꯨꯒ ꯃꯊꯪ ꯑꯁꯤꯅ 4ꯅ ꯂꯦꯝꯕ ꯑꯣꯏꯒꯗꯕ꯫ 4ꯅ ꯂꯦꯝꯕ ꯑꯁꯤꯅ ꯀꯔꯤꯗꯣ? ꯔꯥꯍꯨ ꯍꯥꯏꯕ ꯑꯁꯤ ꯑꯩꯈꯣꯏꯅ ꯄ꯭ꯂꯥꯅꯦꯠ ꯑꯣꯏꯅ ꯑꯦꯖꯨꯝ ꯇꯧꯕꯒꯤ ꯋꯥꯔꯤꯅꯤꯀꯣ꯫ ꯔꯥꯍꯨꯅ ꯑꯣꯏꯕ ꯑꯣꯏꯒꯗꯕ꯫ ꯔꯥꯍꯨ ꯍꯥꯏꯕꯁꯤꯅ ꯄꯨꯕ ꯃꯇꯝ ꯑꯣꯏꯕꯅ 4ꯅ ꯂꯦꯝꯕ ꯃꯇꯝꯁꯤꯅꯦ꯫ ꯇꯥꯔꯤꯛ 4 ꯄꯣꯛꯄ, ꯇꯥꯔꯤꯛ 15ꯅ ꯄꯣꯛꯄ, ꯇꯥꯔꯤꯛ 22 ꯄꯣꯛꯄ, then ꯇꯥꯔꯤꯛ 31 ꯄꯣꯛꯄ ꯍꯥꯏꯔꯤꯕꯁꯤꯡꯁꯦ 4ꯅ ꯂꯣꯏ ꯂꯦꯝꯃꯅꯤꯀꯣ꯫ ꯅꯨꯡꯊꯤꯟꯒꯤ ꯄꯨꯡ 1ꯗꯩꯅ ꯄꯨꯡ 4 ꯐꯥꯎꯁꯦ ꯍꯥꯏꯔꯤꯕ ꯇꯥꯔꯤꯛꯁꯤꯡꯁꯤꯗ ꯂꯩꯕ ꯄꯣꯛꯄ ꯃꯤꯑꯣꯏꯁꯤꯡ ꯑꯁꯦ ꯕꯥꯔꯗꯦ ꯇꯧꯕꯁꯤꯗ ꯍꯦꯟꯅ ꯑꯐꯕ, ꯑꯩꯈꯣꯏꯒꯤ ꯀꯥꯟꯅꯕ ꯑꯣꯏꯕ ꯍꯥꯏꯇꯥꯔꯦꯀꯣ, ꯑꯁꯨꯝꯕ ꯑꯣꯏ ꯍꯥꯏꯅ ꯊꯝꯕꯤꯔꯝꯃꯦꯕ꯫ ꯑꯗꯨꯒ ꯃꯊꯪ ꯑꯁꯤꯅ 5ꯅ ꯂꯦꯝꯕ ꯑꯣꯏꯒꯗꯕ꯫ 5ꯅ ꯂꯦꯝꯕꯁꯤꯅ ꯀꯩꯗꯧꯏ ꯍꯥꯏꯕ ꯃꯇꯝꯗ ꯃꯔꯀꯔꯤꯅꯦꯕ꯫ ꯑꯩꯈꯣꯏꯅ ꯍꯥꯏꯔꯒꯅ ꯕꯨꯙ ꯍꯥꯏꯔꯤꯕ, ꯕꯨꯙ ꯍꯥꯏꯅ ꯈꯪꯅꯕ ꯑꯁꯤꯅꯤ ꯃꯔꯀꯔꯤꯁꯦ꯫ ꯃꯁꯤꯅꯤ꯫ ꯍꯥꯏꯕꯗꯤ ꯌꯨꯝꯁꯀꯩꯁꯅ ꯄꯨꯕ ꯍꯥꯏꯕꯅꯤꯀꯣ꯫ ꯃꯔꯀꯔꯤꯁꯦ ꯌꯨꯝꯁꯀꯩꯁꯅꯤꯗꯅꯀꯣ꯫ ꯇꯥꯔꯤꯛ 5ꯗ ꯄꯣꯛꯄ, ꯇꯥꯔꯤꯛ 14ꯗ ꯄꯣꯛꯄ, 3ꯗ ꯄꯣꯛꯄ ꯍꯥꯏꯔꯤꯕ ꯑꯍꯨꯝꯁꯦ, ꯍꯥꯏꯔꯤꯕꯁꯤꯡ ꯑꯁꯤꯅ ꯅꯨꯡꯊꯤꯟ ꯄꯨꯡ 2ꯗꯒꯤꯅ ꯅꯨꯡꯊꯤꯟ ꯄꯨꯡ 5 ꯐꯥꯎꯕ ꯃꯁꯤꯗ ꯕꯥꯔꯗꯦꯒꯤ ꯊꯧꯔꯝ ꯄꯥꯡꯊꯣꯛꯄꯤꯕꯅ ꯍꯦꯟꯅ ꯐꯩ ꯍꯥꯏꯅ ꯊꯝꯕꯤꯔꯝꯃꯦ ꯍꯥꯏꯇꯥꯔꯦꯀꯣ꯫ ꯑꯗꯨꯒ ꯃꯊꯪ ꯑꯁꯤꯅ 6ꯅ ꯂꯦꯝꯕ ꯍꯥꯏꯇꯥꯔꯦ, 6ꯅ ꯂꯦꯝꯕ ꯃꯁꯤꯡ ꯑꯣꯏꯒꯗꯕ꯫ ꯑꯁꯤꯗꯁꯤꯅ ꯀꯃꯥꯏꯅ ꯇꯧꯒꯗꯒꯦ ꯍꯥꯏꯕ ꯃꯇꯝꯗ, 6ꯅ ꯂꯦꯝꯕ ꯍꯥꯏꯕꯗꯤ ꯁꯨꯀ꯭ꯔ ꯍꯥꯏꯅ ꯈꯪꯅꯕ ꯚꯦꯅꯁ ꯍꯥꯏꯕꯁꯦ, ꯚꯦꯅꯁ ꯄ꯭ꯂꯥꯅꯦꯠꯁꯦ, ꯏꯔꯥꯏꯅ ꯀꯣꯟꯕ ꯎꯏꯀꯣ ꯃꯁꯤꯁꯦ꯫ 6ꯅ ꯂꯦꯝꯕ ꯍꯥꯏꯔꯒꯗꯤ 6 ꯑꯃ, ꯇꯥꯡ 6ꯇ ꯄꯣꯛꯄ ꯑꯃ, ꯇꯥꯡ 15ꯗ ꯄꯣꯛꯄ ꯑꯃ, ꯇꯥꯡ 24 ꯍꯥꯏꯃ, ꯍꯥꯏꯔꯤꯕꯁꯤꯡ ꯇꯤꯟꯖꯟꯅꯔꯒꯁꯨ ꯑꯗꯨꯃꯛ 6 ꯇꯥꯏꯗꯅ, ꯑꯗꯨ ꯃꯁꯤ ꯁꯨꯀ꯭ꯔ ꯍꯥꯏꯕ ꯇꯥꯔꯦ, ꯏꯔꯥꯏ, ꯚꯦꯅꯁ ꯍꯥꯏꯕ ꯑꯁꯤꯅ ꯄꯨꯕ ꯑꯣꯏꯕ꯫ ꯑꯗꯨ ꯑꯣꯏꯇꯥꯔꯒꯗꯤ ꯃꯁꯤꯒꯤ ꯄꯨꯡꯐꯝ ꯑꯁꯤꯅ ꯅꯨꯡꯊꯤꯟꯒꯤ ꯄꯨꯡ 4ꯗꯒꯤꯅ ꯑꯩꯈꯣꯏꯒꯤ ꯄꯨꯡ 7ꯁꯦ, ꯅꯨꯡꯗꯥꯡꯒꯤ ꯍꯥꯏꯇꯥꯔꯦꯀꯣ, ꯑꯁꯤꯒꯤ ꯃꯔꯛꯁꯤꯗ ꯇꯧꯕꯤꯕ ꯍꯥꯏꯇꯥꯔꯦ꯫ ꯁꯤꯗꯅ ꯍꯦꯟꯅ ꯐꯩ ꯍꯥꯏꯅ ꯊꯝꯕꯤꯔꯝꯃꯦ ꯍꯥꯏꯇꯥꯔꯦꯀꯣ꯫ ꯑꯗꯨꯒ ꯃꯊꯪ ꯑꯁꯤꯅ 7ꯅ ꯂꯦꯝꯕ ꯃꯇꯝꯁꯦ, 7ꯅ ꯂꯦꯝꯕ ꯃꯇꯝꯁꯤꯕꯨ ꯀꯦꯇꯨꯅ ꯄꯨꯕ ꯑꯣꯏꯕ ꯍꯥꯏꯇꯥꯔꯦ꯫ ꯑꯗꯨ ꯑꯣꯏꯇꯥꯔꯗꯤ 7ꯅ ꯂꯦꯝꯕꯁꯦ ꯀꯅꯥ ꯀꯅꯥ ꯇꯥꯔꯦ? 7ꯇ ꯄꯣꯛꯄ ꯑꯃ ꯂꯩꯔꯦꯗꯅ, ꯇꯥꯡ 16ꯇ ꯄꯣꯛꯄ ꯑꯃ ꯂꯩꯔꯦꯗꯅ, ꯇꯥꯡ 25ꯗ ꯄꯣꯛꯄ ꯑꯃ, ꯍꯥꯏꯔꯤꯕꯁꯤꯡ ꯑꯁꯦ 7ꯅ ꯂꯣꯏ ꯂꯦꯝꯕꯅꯤꯀꯣ, ꯍꯥꯏꯕꯗꯤ ꯇꯤꯟꯖꯟꯅꯕ ꯃꯇꯝꯗ ꯍꯥꯏꯕꯅꯤꯀꯣ꯫ ꯑꯗꯨ ꯑꯣꯏꯇꯥꯔꯗꯤ ꯃꯁꯤꯒꯤ ꯄꯨꯡꯐꯝ ꯑꯁꯤꯅ ꯑꯌꯨꯛꯀꯤ ꯄꯨꯡ 5ꯗꯩꯅ ꯑꯌꯨꯛꯀꯤ ꯄꯨꯡ 7 ꯐꯥꯎꯒꯤ ꯃꯔꯛꯁꯤꯗ ꯇꯧꯕꯤꯒꯗꯕ꯫ ꯃꯁꯤꯅ ꯑꯌꯨꯛ ꯉꯟꯇꯥꯒꯤ ꯆꯤꯡꯉꯦꯀꯣ, ꯃꯁꯤꯗꯅ ꯍꯦꯟꯅ ꯐꯩ ꯍꯥꯏꯅ ꯊꯝꯕꯤꯔꯝꯃꯦꯀꯣ꯫ ꯑꯗꯣ ꯃꯊꯪ ꯑꯁꯤꯅ 8ꯅ ꯂꯦꯝꯕꯗ ꯑꯃꯨꯛ ꯌꯦꯡꯉꯁꯦꯀꯣ꯫ 8ꯅ ꯂꯦꯝꯕꯁꯦ ꯑꯩꯈꯣꯏꯒꯤ ꯃꯌꯥꯝꯅ ꯍꯦꯟꯅ ꯈꯪꯅꯕ, ꯀꯤꯅꯕ, ꯍꯪꯒꯣꯏꯕ, ꯁꯦꯇꯜ ꯍꯥꯏꯔꯤꯕ ꯁꯅꯤ ꯍꯥꯏꯅ ꯈꯪꯅꯕ ꯊꯥꯡꯖꯒꯤ ꯂꯥꯏꯁꯦ ꯃꯁꯤꯅ ꯄꯨꯕ ꯑꯣꯏ, ꯅꯤꯄꯥꯟꯅ ꯂꯦꯝꯕꯁꯦ꯫ ꯑꯗꯨ ꯑꯣꯏ ꯇꯥꯔꯗꯤ ꯅꯤꯄꯥꯟꯅ ꯂꯦꯝꯕꯁꯦ ꯀꯔꯝ ꯀꯔꯝꯕ ꯇꯥꯔꯤꯛꯅꯣ ꯍꯥꯏ ꯇꯥꯔꯒꯗꯤ, ꯅꯤꯄꯥꯜ ꯑꯃ ꯂꯩꯔꯦ, ꯇꯥꯔꯤꯛ 17, 17ꯁꯦ ꯑꯃꯒ ꯇꯔꯦꯠꯀ ꯇꯤꯟꯖꯟꯅꯔꯒ ꯍꯥꯏꯕꯅꯤꯀꯣ꯫ ꯇꯥꯡ 17 ꯑꯃ ꯂꯩꯔꯦ, ꯇꯥꯡ 26 ꯑꯃ ꯂꯩꯔꯦ꯫ ꯍꯥꯏꯔꯤꯕꯁꯤꯡꯁꯦ ꯅꯤꯄꯥꯟ ꯇꯥꯏꯗꯅ, ꯍꯥꯏꯔꯤꯕ ꯅꯤꯄꯥꯟꯁꯦ ꯁꯦꯇꯔꯟꯅ, ꯍꯥꯏꯕꯗꯤ ꯁꯅꯤꯅ, ꯍꯥꯏꯕꯗꯤ ꯑꯩꯈꯣꯏꯒꯤ ꯊꯥꯡꯖꯒꯤ ꯂꯥꯏꯅ ꯄꯨꯕ ꯑꯣꯏꯕ꯫ ꯑꯁꯤꯅ ꯃꯔꯝ ꯑꯣꯏꯔꯒ ꯃꯁꯤ ꯍꯥꯏꯔꯤꯕ ꯇꯥꯏꯃꯤꯡꯁꯤꯗꯤ, ꯍꯥꯏꯔꯤꯕ ꯑꯩꯈꯣꯏꯒꯤ ꯇꯥꯔꯤꯛꯁꯤꯗ ꯄꯣꯛꯄ ꯃꯤꯑꯣꯏꯁꯤꯡ ꯑꯁꯤꯗꯤ ꯕꯥꯔꯊ ꯗꯦꯠ ꯇꯧꯕꯒꯤ ꯄꯨꯡꯐꯝ ꯑꯁꯦ ꯁꯟꯙ꯭ꯌꯥ ꯋꯥꯏꯔꯝꯗ ꯇꯧ ꯍꯥꯏꯌꯦ꯫ ꯃꯥꯒꯤ ꯄꯨꯡ ꯑꯦꯛꯖꯦꯛ, ꯅꯤꯡꯊꯝꯊꯥꯒ ꯀꯥꯂꯦꯟꯊꯥꯒꯤ ꯑꯦꯛꯖꯦꯛ ꯇꯥꯏꯝ ꯂꯩꯇꯕꯅꯤꯅ, ꯅꯤꯡꯊꯝꯊꯥꯗꯅ ꯉꯟꯅ, ꯑꯩꯈꯣꯏ ꯅꯨꯡꯗꯥꯡ ꯋꯥꯏꯔꯝ ꯑꯣꯏꯗꯅꯀꯣ, ꯇꯥꯏꯃꯤꯡꯗꯨꯒꯤ ꯍꯤꯁꯥꯞꯇꯨꯗꯤ ꯑꯦꯛꯖꯦꯛꯇꯤ ꯄꯤꯗ꯭ꯔꯦ ꯃꯁꯤꯗꯅꯀꯣ꯫ ꯅꯨꯡꯗꯥꯡ ꯋꯥꯏꯔꯝꯗ, ꯁꯟꯙ꯭ꯌꯥ ꯋꯥꯏꯔꯝꯗ ꯑꯣꯏꯅ ꯇꯧ, ꯃꯌꯥꯝꯅ ꯍꯦꯟꯅ ꯈꯪꯅꯕ ꯑꯩꯈꯣꯏꯒꯤ ꯁꯪꯒꯥꯔꯛꯄ ꯃꯇꯝꯒ ꯍꯥꯏꯕꯗꯣ, ꯑꯗꯨꯒꯤ ꯇꯥꯏꯃꯤꯡꯗ ꯑꯣꯏꯅ ꯇꯧꯑꯅ ꯇꯥꯛꯄꯤꯔꯝꯃꯦꯕꯀꯣ꯫ ꯑꯩꯈꯣꯏꯒꯤ ꯇꯥꯡ 8, ꯇꯥꯡ 17, ꯇꯥꯡ 26 ꯍꯥꯏꯔꯤꯕꯁꯤꯡꯁꯤꯗ ꯄꯣꯛꯄ ꯃꯤꯑꯣꯏꯁꯤꯡ ꯑꯣꯏꯔꯒꯅ, ꯕꯥꯔꯊ ꯗꯦꯠ ꯇꯧꯕꯤꯅꯤꯡꯕ ꯏꯆꯤꯟ ꯏꯅꯥꯎ ꯑꯣꯏꯔꯒꯗꯤ ꯍꯥꯏꯕꯅꯤꯀꯣ꯫ ꯑꯗꯨꯒ ꯃꯊꯪ ꯑꯁꯤꯅ ꯃꯥꯄꯟꯅ ꯂꯦꯝꯕ ꯑꯣꯏꯔꯒꯅ, ꯃꯥꯔꯁ ꯍꯥꯏꯕ ꯄ꯭ꯂꯥꯅꯦꯠꯁꯦ, ꯃꯪꯒꯜ ꯍꯥꯏꯔꯒꯁꯨ ꯈꯪꯅꯕ ꯂꯩꯕꯥꯛꯄꯣꯛꯄ ꯍꯥꯏꯁꯦ, ꯃꯁꯤꯅ ꯄꯨꯕ ꯑꯣꯏꯕꯅꯤꯅ, ꯃꯥꯄꯟꯅ ꯂꯦꯝꯕꯒꯤꯁꯤꯒꯤꯅ ꯅꯨꯡꯊꯤꯟ ꯅꯨꯃꯤꯠ ꯆꯞ ꯌꯨꯡꯕ ꯃꯇꯝ ꯍꯥꯏꯗꯨꯅ ꯄꯨꯡ 11:30ꯗꯒꯤꯅꯀꯣ 12:30ꯐꯥꯎꯒꯤ ꯃꯅꯨꯡꯁꯤꯗ ꯇꯧꯕꯤꯌꯨ ꯍꯥꯏꯌꯦ꯫ ꯃꯁꯤꯃ ꯕꯥꯔꯊ ꯗꯦꯒꯤ ꯊꯧꯔꯝꯁꯦ꯫ ꯃꯁꯤꯒꯤ ꯃꯥꯄꯟ ꯂꯦꯝꯕ ꯍꯥꯏꯔꯒꯗꯤ ꯇꯥꯡ 9 ꯑꯃ, ꯇꯥꯡ 9 ꯃꯁꯥꯒꯤ ꯂꯩꯖꯔꯦꯀꯣ꯫ ꯇꯥꯡ 18ꯁꯨ ꯃꯥꯄꯟ ꯂꯦꯝꯃꯤꯀꯣ꯫ ꯇꯥꯡ 27ꯁꯨ ꯃꯥꯄꯟ ꯂꯦꯝꯃꯤꯀꯣ꯫ ꯇꯤꯟꯖꯟꯕ ꯃꯇꯝꯗꯅꯤꯀꯣ꯫ ꯍꯥꯏꯔꯤꯕ ꯇꯥꯔꯤꯛ ꯑꯍꯨꯝꯁꯦ, ꯇꯥꯡ 9 ꯂꯩꯔꯦ, ꯑꯗꯒꯤ ꯇꯥꯡ 18 ꯂꯩꯔꯦ, ꯇꯥꯡ 27 ꯂꯩꯔꯦ꯫ ꯍꯥꯏꯔꯤꯕꯁꯤꯡꯁꯤꯗ ꯄꯣꯛꯄ ꯑꯣꯏꯔꯒꯅ ꯍꯥꯏꯔꯤꯕ ꯑꯩꯈꯣꯏꯒꯤ ꯅꯨꯃꯤꯠ ꯆꯞ ꯌꯨꯡꯕ ꯃꯇꯝꯗ ꯇꯧꯕꯤꯌꯨ, 11:30ꯗꯩꯅ 12:30 ꯃꯔꯛꯇ ꯇꯧꯕꯤꯌꯨ ꯍꯥꯏ꯫ ꯑꯗꯨꯒ ꯃꯁꯤꯗ ꯆꯃꯝꯅꯕ ꯑꯃꯈꯛ ꯂꯩꯇꯅꯕꯒꯤꯗꯃꯛꯇ ꯀ꯭ꯂꯦꯔꯤꯐꯤꯀꯦꯁꯟ ꯄꯤꯖꯍꯧꯒꯦ꯫ ꯍꯥꯏꯔꯤꯕꯁꯤꯡꯁꯦ ꯑꯩꯒꯤ ꯑꯣꯖꯥꯅ ꯄꯤꯕꯤꯔꯝꯕ ꯑꯔꯤꯕ ꯂꯥꯏꯔꯤꯛ ꯍꯥꯏꯇꯥꯔꯦꯀꯣ, ꯑꯇꯣꯞ ꯑꯇꯣꯞꯄ ꯑꯍꯜ ꯂꯃꯟꯁꯤꯡꯁꯨ ꯑꯩ ꯑꯗꯨꯝ ꯍꯪꯖꯩꯌꯦꯕꯀꯣ, ꯁꯤ ꯀꯃꯥꯏꯅ ꯇꯧꯔꯤꯅꯣ, ꯕꯥꯔꯊ ꯗꯦ ꯍꯥꯏꯕꯁꯦ ꯃꯃꯥꯡꯉꯩꯗꯗꯤ ꯀꯃꯥꯏꯅ ꯇꯧꯔꯝꯒꯦ ꯈꯣꯠꯀꯦ ꯁꯨꯝ ꯍꯪꯕꯅꯦ꯫ ꯑꯗꯨꯕꯨ ꯑꯈꯪ ꯑꯍꯩ ꯍꯥꯏꯇꯥꯔꯦ, ꯂꯥꯏꯔꯤꯛ ꯂꯥꯏꯁꯨ ꯃꯉꯥꯜ ꯈꯔ ꯈꯔ ꯂꯩꯕ ꯑꯍꯜ ꯌꯥꯝ ꯂꯩꯔꯤꯕꯀꯣ, ꯊꯥꯏꯅꯒꯤ ꯑꯣꯏꯕ, ꯃꯗꯨꯃꯗꯤ ꯑꯗꯨꯃꯥꯏꯅ ꯃꯥꯒꯤ ꯄꯣꯛꯄ ꯇꯥꯔꯤꯛꯁꯦ, ꯑꯩꯒꯤ ꯏꯆꯥꯁꯦ, ꯏꯁꯨꯁꯦ ꯁꯤꯒꯤ ꯊꯥꯁꯤꯗ, ꯁꯤꯒꯤ ꯇꯥꯔꯤꯛꯁꯤꯗ ꯄꯣꯛꯈꯤꯕꯅꯦ, ꯑꯗꯨꯅ ꯂꯥꯏꯅꯤꯡꯊꯧꯗ ꯃꯩ ꯆꯪꯗꯕ ꯍꯤꯡꯒꯣꯜꯒꯤ ꯑꯣꯏꯕ ꯄꯣꯠꯁꯤꯡ ꯀꯠꯇꯨꯅ, ꯍꯥꯏꯗꯤ ꯍꯤꯡꯒꯣꯜꯗꯒꯤ ꯑꯣꯏꯕ, ꯃꯈꯣꯏ ꯍꯤꯡꯒꯣꯜ ꯆꯥꯎ ꯆꯥꯎ ꯂꯩꯔꯝꯕꯅꯤꯅ ꯍꯥꯏꯇꯥꯔꯦꯀꯣ, ꯍꯤꯡꯒꯣꯜꯒꯤ ꯃꯅꯥ ꯃꯁꯤꯡ ꯀꯠꯇꯨꯅ, ꯆꯦꯡ ꯍꯩꯗꯨꯅ, ꯄꯨꯟꯁꯤ ꯅꯨꯡꯖꯥꯡ ꯅꯤꯕ, ꯃꯍꯩ ꯃꯁꯤꯡꯗ ꯑꯊꯣꯏꯕ ꯑꯣꯏꯅꯅꯕ, ꯑꯐꯕ ꯆꯥꯎꯈꯠꯄ ꯑꯣꯏꯅ ꯅꯤꯖꯔꯝꯃꯤ ꯍꯥꯏꯌꯦ ꯃꯇꯝꯗꯨꯗ꯫ ꯃꯈꯣꯏꯅ ꯇꯧꯔꯝꯃꯤ ꯍꯥꯏꯀꯣ꯫ ꯍꯧꯖꯤꯛꯀꯤ ꯃꯇꯝꯗꯅ ꯕꯥꯔꯊ ꯗꯦ ꯍꯥꯏꯔꯒ ꯀꯦꯛ ꯀꯛꯄ, ꯑꯗꯩ ꯑꯊꯨꯝ ꯑꯍꯥꯎ ꯆꯥꯕ, ꯃꯌꯥꯝ ꯍꯔꯥꯎ ꯀꯨꯝꯍꯩ ꯄꯥꯡꯊꯣꯛꯄ, ꯁꯤꯒꯨꯝꯕ ꯑꯃ ꯆꯠꯊꯔꯛꯏꯕ ꯇ꯭ꯔꯦꯟ ꯑꯃ꯫ ꯑꯗꯣ ꯈꯨꯗꯤꯡꯃꯛꯁꯦ, ꯕꯥꯔꯗꯦꯕꯨ ꯑꯣꯏꯔꯁꯅꯨ, ꯑꯃꯕꯨ ꯑꯣꯏꯔꯁꯅꯨ, ꯑꯃꯕꯨ ꯑꯣꯏꯔꯁꯅꯨ, ꯍꯧꯖꯤꯛ ꯑꯩꯅ ꯍꯧꯖꯤꯛ ꯑꯣꯖꯥ ꯒꯨꯔꯨꯅ ꯊꯝꯕꯤꯔꯕ ꯂꯥꯏꯔꯤꯛꯁꯤꯗ ꯄꯟꯖꯔꯝꯕꯒꯤ ꯃꯇꯨꯡ ꯏꯟꯅ, ꯅꯨꯃꯤꯠꯁꯤꯃꯗꯤ ꯍꯥꯏꯔꯤꯕ ꯑꯩꯅ ꯄꯤꯖꯔꯤꯕ ꯅꯨꯃꯤꯠ, ꯃꯇꯝꯁꯦ, ꯃꯇꯝꯁꯤꯗꯤ ꯏꯁꯣꯔꯗ ꯂꯥꯏꯅꯤꯡꯊꯧ ꯂꯥꯠꯆꯕ ꯀꯥꯡꯕꯨꯉꯩꯒꯤ ꯍꯥꯏꯕꯅꯤꯀꯣ꯫ ꯂꯥꯏꯅꯤꯡꯊꯧ ꯂꯥꯠꯆꯕ ꯀꯥꯡꯕꯨꯉꯩꯒꯤ ꯑꯣꯏꯅꯗꯤ ꯂꯥꯏꯅꯤꯡꯊꯧꯁꯤꯗ ꯑꯩꯈꯣꯏꯒꯤ ꯀꯠꯆꯔꯒ, ꯅꯤꯖꯔꯒ, ꯅꯤꯖꯔꯕ ꯃꯇꯨꯡꯗ ꯃꯥꯅ ꯀꯛꯅꯤꯡꯉꯤꯕ ꯀꯦꯛꯇꯨꯗ ꯃꯌꯥꯝ ꯕꯥꯔꯗꯦ ꯄꯥꯔꯇꯤ ꯁꯤꯟꯕ ꯈꯣꯠꯄ ꯑꯗꯨꯅ ꯀꯣꯟꯅ ꯇꯧꯕꯤꯕ ꯀꯩꯁꯨ ꯀꯥꯏꯗꯦꯗꯅ꯫ ꯑꯗꯨ ꯂꯥꯏꯒꯤ ꯑꯣꯏꯕ ꯊꯕꯛ ꯊꯧꯔꯝꯁꯤꯗꯤ ꯍꯥꯏꯔꯤꯕ ꯄꯨꯡꯐꯝꯁꯤꯡ, ꯍꯥꯏꯔꯤꯕ ꯑꯩꯅ ꯄꯤꯖꯔꯤꯕ ꯄꯨꯡꯐꯝꯁꯤꯡ ꯑꯁꯤꯗ ꯇꯧꯕꯤꯕꯅ ꯍꯦꯟꯅ ꯀꯥꯟꯅꯕ ꯐꯪꯉꯤ ꯍꯥꯏꯗꯨꯅ ꯑꯩꯈꯣꯏꯒꯤ ꯑꯣꯖꯥ ꯒꯨꯔꯨꯁꯤꯡꯅ ꯇꯥꯛꯄꯤꯔꯝꯃꯤ ꯍꯥꯏꯇꯥꯔꯦꯀꯣ꯫ ꯁꯨꯃꯥꯏꯅ ꯊꯝꯕꯤꯔꯝꯃꯦ꯫ ꯑꯗꯣ ꯑꯩꯅꯁꯨ ꯍꯥꯟꯅ ꯚꯤꯗꯤꯑꯣꯁꯦ ꯍꯧꯗ꯭ꯔꯤꯉꯩꯗ ꯑꯗꯨꯝ ꯍꯥꯏꯖꯈ꯭ꯔꯦ, ꯊꯥꯖꯕ ꯒ꯭ꯔꯨꯞ ꯑꯃ, ꯊꯥꯖꯗꯕ ꯒ꯭ꯔꯨꯞ ꯑꯃ ꯑꯗꯨꯝ ꯃꯤꯑꯣꯏꯕꯁꯦ ꯑꯗꯨꯝ ꯂꯩꯒꯅꯤ꯫ ꯂꯥꯏꯒꯤ ꯊꯧꯔꯝꯗꯤ ꯃꯗꯨꯗꯨꯃꯗꯤ ꯍꯦꯛ ꯇꯧꯍꯟꯅꯤꯡꯗꯦ ꯍꯥꯏꯇꯥꯔꯦꯀꯣ꯫ ꯑꯩꯒꯤ ꯁꯥꯒꯩꯗ, ꯑꯩꯒꯤ ꯏꯃꯨꯡ ꯃꯅꯨꯡꯗ ꯑꯩꯈꯣꯏꯒꯤ ꯌꯨꯝ ꯃꯥꯡꯉꯛꯄ, ꯃꯔꯨꯑꯣꯏꯅ ꯃꯤ ꯁꯤꯕ ꯂꯩꯇꯕ ꯌꯥꯎꯕ ꯍꯥꯏꯇꯥꯔꯦꯀꯣ꯫ ꯃꯁꯤꯒꯤ ꯑꯣꯏꯅꯗꯤ ꯑꯩꯈꯣꯏ ꯂꯥꯏꯒꯤ ꯑꯣꯏꯕ ꯊꯕꯛ ꯊꯧꯔꯝꯁꯤꯡ ꯑꯁꯤꯗꯗꯤ ꯃꯁꯤꯗꯤ ꯇꯧꯍꯟꯖꯅꯤꯡꯗꯦ ꯍꯥꯏꯕ ꯋꯥꯐꯝꯁꯦ ꯊꯝꯖꯒꯦ꯫ ꯑꯗꯨꯒ ꯅꯨꯄꯤꯁꯤꯡꯗ ꯑꯣꯏꯇꯥꯔꯒꯁꯨ ꯊꯥꯒꯤ ꯂꯥꯛꯄ ꯃꯁꯨꯝꯕ ꯑꯣꯏꯇꯥꯔꯒꯁꯨ ꯂꯥꯏꯒꯤ ꯇꯤꯟꯒꯤ ꯊꯧꯔꯝꯁꯤꯗꯤ ꯌꯥꯎꯕꯤꯗ꯭ꯔꯒꯁꯨ ꯕꯥꯔꯗꯦ ꯄꯥꯔꯇꯤ ꯑꯣꯏꯅ ꯁꯨꯝ ꯁꯤꯟꯕ ꯑꯁꯤꯃ ꯇꯧꯕꯤꯌꯨ꯫ ꯑꯗꯨꯒ ꯂꯥꯏꯒꯤ ꯇꯤꯟꯒꯤ ꯊꯕꯛ ꯊꯧꯔꯝꯗꯗꯤ ꯈꯤꯇꯪ ꯂꯥꯞꯊꯣꯛꯄꯤꯌꯨ ꯍꯥꯏꯕ ꯋꯥꯐꯝꯁꯤ ꯊꯝꯖꯒꯦ꯫ ꯍꯥꯏꯕꯗꯤ ꯂꯥꯏ ꯇꯤꯟꯒꯤ ꯊꯧꯔꯝꯁꯤꯅꯤꯀꯣ ꯍꯥꯏꯁꯦ꯫ ꯑꯗꯨꯒ ꯑꯗꯨ ꯅꯠꯇꯕꯤꯗ ꯑꯩꯈꯣꯏ ꯀꯦꯛ ꯀꯛꯄ, ꯑꯗꯒꯤ ꯕꯥꯔꯗꯦ ꯄꯥꯔꯇꯤ ꯁꯤꯟꯕ ꯈꯣꯠꯄꯗꯤ ꯀꯩꯁꯨ ꯑꯀꯥꯏꯕ ꯂꯩꯇꯦ ꯍꯥꯏꯕ ꯋꯥꯐꯝꯁꯦ ꯊꯝꯖꯒꯦ꯫ ꯕꯥꯔꯗꯦ ꯅꯨꯃꯤꯠ ꯑꯁꯤꯗ ꯁꯝ ꯀꯛꯄ, ꯑꯗꯒꯤ ꯈꯨꯖꯤꯟ ꯀꯛꯄꯒꯨꯝꯕ ꯇꯧꯅꯩꯀꯣ, ꯃꯁꯤꯃꯇꯪꯗꯤ ꯊꯥꯗꯣꯛꯄꯤꯌꯨ, ꯑꯦꯚꯣꯏꯗ ꯇꯧꯕꯤꯌꯨ ꯍꯥꯏꯅ ꯊꯝꯖꯒꯦ꯫ ꯃꯔꯝꯗꯤ ꯕꯥꯔꯗꯦꯁꯦ ꯍꯌꯦꯡꯅꯤ ꯍꯪꯆꯤꯠꯅꯤ ꯇꯧꯗꯣꯔꯦ ꯍꯥꯏ ꯇꯥꯔꯗꯤ ꯉꯜꯂꯤꯉꯩ ꯃꯇꯝꯗ ꯃꯥꯡꯖꯧꯅꯅ ꯇꯧꯕꯤꯍꯧꯕ꯫ ꯁꯝ ꯀꯛꯀꯦ ꯍꯥꯏ ꯇꯥꯔꯒꯁꯨ, ꯈꯨꯖꯤꯟ ꯀꯛꯀꯦ ꯍꯥꯏ ꯇꯥꯔꯒꯁꯨ ꯅꯨꯃꯤꯠꯇꯨꯃꯗꯤ ꯇꯧꯕꯤꯒꯅꯨ ꯍꯥꯏꯕ ꯋꯥꯐꯝꯁꯦ ꯊꯝꯖꯒꯦꯕ ꯃꯁꯤꯁꯤꯃ꯫ ꯑꯗꯣ ꯑꯩꯒꯤ ꯑꯣꯖꯥ ꯒꯨꯔꯨꯁꯤꯡꯅ ꯍꯥꯏꯕꯤꯔꯝꯕꯒꯤ ꯃꯇꯨꯡ ꯏꯟꯅ ꯍꯥꯏꯖꯕꯅꯦ, ꯂꯥꯏꯔꯤꯛ ꯂꯥꯏꯁꯨꯗꯁꯨ ꯑꯗꯨꯝ ꯃꯌꯦꯛ ꯁꯦꯡꯅ ꯑꯗꯨꯝ ꯏꯔꯤꯀꯣ꯫ ꯃꯁꯤꯁꯤꯃ ꯃꯌꯥꯝꯗ ꯁꯨꯝ ꯑꯩꯅ ꯃꯤꯠ ꯅꯥꯀꯣꯡ ꯑꯣꯏꯅꯕ ꯁꯨꯝ ꯁꯦꯝꯖꯒꯦ꯫ ꯚꯤꯗꯤꯑꯣꯁꯤ ꯅꯨꯡꯉꯥꯏꯕꯤꯔꯒꯗꯤ ꯂꯥꯏꯛ, ꯁꯕꯁꯀ꯭ꯔꯥꯏꯕ ꯇꯧꯕꯤꯔꯝꯃꯣ꯫ ꯑꯗꯨꯒ ꯃꯇꯨꯡ ꯇꯥꯕꯗꯁꯨ ꯀꯥꯟꯅꯒꯗꯕ, ꯅꯨꯡꯉꯥꯏꯒꯗꯕ ꯚꯤꯗꯤꯑꯣ ꯊꯥꯒꯠꯅꯕ ꯁꯦꯝꯖꯔꯛꯅꯕ ꯇꯧꯖꯒꯦ꯫ ꯉꯁꯤꯒꯤꯗꯤ ꯃꯇꯥꯡ ꯑꯁꯤꯗ ꯚꯤꯗꯤꯑꯣꯁꯦ ꯂꯣꯏꯁꯤꯟꯖꯒꯦ꯫